Hai mꯌꯥꯝ, ngасꯤꯒꯤ ꯚꯤꯗꯤꯑꯣꯁꯤꯗꯤ ꯆꯤꯀꯟ ꯃꯐꯩꯅꯦ, ꯑꯗꯨꯒ ꯃꯈꯣꯡ ꯃꯔꯤꯟ ꯃꯀꯟ ꯈꯔꯒ ꯉꯧꯔꯦ. ꯑꯗꯨꯗꯤ ꯃꯌꯥꯝ ꯃꯇꯝ ꯃꯥꯡꯍꯟꯗꯕꯤꯗ ꯍꯦꯛꯇ ꯒꯦꯠ ꯅꯝꯁꯤꯜꯂꯛꯑꯒꯦ. ꯍꯋꯥꯏ ꯊꯣꯡꯕꯁꯦ ꯍꯦꯛꯇ ꯈꯔ ꯍꯩꯖꯤꯜꯂꯒꯦ. ꯃꯩꯁꯦ ꯅꯝꯁꯤꯜꯂꯛꯑꯒꯦ. ꯃꯐꯩ ꯌꯥꯒ ꯍꯦꯛꯇ ꯇꯧꯔꯒꯦ. ꯂꯩꯇ꯭ꯔꯦ. ꯃꯆꯨꯁꯤꯗꯤ ꯂꯩꯇ꯭ꯔꯦ. ꯃꯩ ꯆꯠꯂꯦ. Makan. Hawai thòng rồi.
hả? Coi lại cho. Siap, Pak. Pak.
อืมอืมVậy ông xin được cho tôi lưu lại cái bye bye